ꯑꯍꯥꯟꯕꯗ ꯃꯔꯨꯑꯣꯏꯕ ꯄꯥꯎ꯫ BJPꯒꯤ MLAꯁꯤꯡꯅ ꯆꯤꯐ ꯃꯤꯅꯤꯁꯇꯔ N ꯕꯤꯔꯦꯟꯕꯨ ꯐꯝꯗꯒꯤ ꯂꯧꯊꯣꯛꯅꯕ ꯄ꯭ꯔꯥꯏꯝ ꯃꯤꯅꯤꯁꯇꯔꯗ ꯑꯏꯕ ꯆꯦꯔꯣꯜ ꯄꯤꯁꯤꯟꯈ꯭ꯔꯦ꯫ ꯍꯤꯜ ꯑꯦꯔꯤꯌꯥꯁ ꯀꯃꯤꯇꯤꯅ ꯂꯧꯈꯤꯕ ꯔꯤꯖꯣꯂꯨꯁꯟ ꯅꯝꯕꯔ 59 ꯑꯗꯨ ꯂꯝꯗꯝ ꯑꯁꯤꯗ ꯂꯩꯔꯤꯕ ꯇ꯭ꯔꯥꯏꯕꯦꯜ ꯃꯤꯌꯥꯝꯒꯤ ꯔꯥꯏꯠ ꯅꯝꯊꯕꯅꯤ, ꯆꯠꯅꯕ ꯌꯥꯔꯣꯏ ꯍꯥꯏꯅ ꯍꯥꯟꯅꯒꯤ ꯃꯤꯅꯤꯁꯇꯔ ꯁꯥꯃꯨꯑꯦꯜ ꯖꯥꯟꯗꯦꯅ ꯐꯣꯡꯗꯣꯛꯈ꯭ꯔꯦ꯫ ꯑꯃꯗꯤ ꯑꯥꯏꯟꯅ ꯊꯤꯡꯈ꯭ꯔꯕ ꯂꯥꯜꯍꯧꯂꯨꯞꯀꯤ ꯀꯗ꯭ꯔꯥ ꯑꯍꯨꯝꯒ ꯀꯣꯟꯅꯅ ꯇꯣꯉꯥꯟ ꯇꯣꯉꯥꯟꯕ ꯈꯨꯠꯁꯨ ꯈꯨꯠꯂꯥꯏ ꯀꯌꯥ ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯁꯨꯔꯕꯤꯂꯥ ꯃꯥꯏꯔꯦꯝꯕꯝꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯃꯆꯥ ꯈꯥꯏꯅ ꯄꯤꯖꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇ, ꯃꯤꯅꯤꯁꯇꯔ ꯊꯣꯉꯥꯝ ꯕꯤꯁ꯭ꯋꯖꯤꯠ ꯑꯃꯗꯤ ꯌꯨꯝꯅꯥꯝ ꯈꯦꯝꯆꯥꯟ ꯌꯥꯎꯅ BJPꯒꯤ MLA 19ꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯑꯏꯕ ꯆꯦꯔꯣꯜ ꯑꯃ ꯄꯤꯁꯤꯟꯗꯨꯅ N ꯕꯤꯔꯦꯟꯕꯨ ꯆꯤꯐ ꯃꯤꯅꯤꯁꯇꯔ ꯐꯝꯗꯒꯤ ꯂꯧꯊꯣꯛꯀꯗꯕꯅꯤ ꯍꯥꯏꯈ꯭ꯔꯦ꯫ ꯑꯏꯕ ꯆꯦꯔꯣꯜ ꯑꯗꯨ ꯊꯥ ꯑꯁꯤꯒꯤ 15 ꯂꯩꯄꯥꯛꯄꯣꯛꯄ ꯅꯨꯃꯤꯠꯇ ꯃꯩꯇꯩ, ꯀꯨꯀꯤ ꯑꯃꯁꯨꯡ ꯅꯥꯒꯥ MLAꯁꯤꯡ ꯄꯨꯟꯅ ꯗꯦꯜꯂꯤꯗ ꯀꯧꯈꯤꯕ ꯃꯤꯇꯤꯡ ꯑꯗꯨꯒꯤ ꯃꯇꯨꯡ ꯌꯨꯝꯁꯀꯩꯁ ꯅꯨꯃꯤꯠꯇ ꯔꯨꯂꯤꯡ ꯄꯥꯔꯇꯤꯗꯒꯤ MLA ꯃꯉꯥꯅ ꯄꯤꯁꯤꯟꯈꯤꯕꯅꯤ ꯍꯥꯏꯔꯤ꯫ ꯆꯦꯔꯣꯜ ꯑꯗꯨꯗ ꯃꯔꯨꯑꯣꯏꯅ ꯍꯧꯖꯤꯛ ꯆꯠꯊꯔꯤꯕ ꯃꯩꯇꯩ ꯑꯃꯁꯨꯡ ꯀꯨꯀꯤ ꯑꯅꯤꯒꯤ ꯀꯟꯐ꯭ꯂꯤꯛ ꯑꯁꯤ ꯁꯥꯟꯇꯤ ꯑꯣꯏꯅ ꯂꯣꯏꯁꯤꯟꯒꯦ ꯍꯥꯏꯔꯕꯗꯤ ꯆꯤꯐ ꯃꯤꯅꯤꯁꯇꯔꯕꯨ ꯃꯐꯝꯗꯒꯤ ꯁꯤꯟꯗꯣꯛꯄ ꯍꯥꯏꯕꯁꯤꯅꯤ꯫ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯕꯅ ꯏꯁꯨ ꯑꯁꯤ ꯂꯣꯏꯁꯤꯟꯕ ꯉꯝꯂꯣꯏ꯫ ꯃꯇꯝ ꯁꯥꯡꯅ ꯆꯠꯊꯔꯛꯂꯤꯕ ꯀꯟꯐ꯭ꯂꯤꯛ ꯑꯁꯤꯅ ꯃꯔꯝ ꯑꯣꯏꯔꯒ ꯅꯦꯁꯟ ꯑꯁꯤꯗ ꯃꯦꯟꯈꯠꯄ ꯉꯝꯗꯅ ꯌꯥꯝꯅ ꯆꯥꯎꯅ ꯑꯃꯥꯡꯕ ꯑꯣꯏꯒꯅꯤ꯫ ꯌꯥꯁꯤꯟꯅꯕ ꯑꯃꯗꯤ ꯗꯥꯏꯂꯣꯒ ꯇꯧꯅꯕ ꯍꯣꯠꯅꯕꯗ ꯑꯄꯟꯕ ꯊꯣꯛꯍꯜꯂꯤꯕꯁꯤꯡ ꯌꯦꯡꯁꯤꯟꯕ, ꯂꯣꯏꯅꯅ ꯃꯅꯤꯄꯨꯔꯕꯨ ꯁꯦꯐꯒꯥꯔꯗ ꯇꯧꯅꯕꯒꯤꯗꯃꯛ ꯁ꯭ꯇꯦꯛꯍꯣꯜꯗꯔ ꯄꯨꯝꯅꯃꯛ ꯌꯥꯎꯕ ꯑꯊꯨꯕ ꯃꯇꯝꯗ ꯄꯤꯁ ꯗꯥꯏꯂꯣꯒ ꯆꯠꯊꯅꯕ ꯆꯦꯔꯣꯜ ꯑꯗꯨꯗ ꯃꯈꯥ ꯇꯥꯅ ꯄꯜꯂꯤ꯫ ꯃꯇꯝ ꯂꯣꯏꯔꯕ ꯑꯣꯇꯣꯅꯣꯃꯁ ꯗꯤꯁꯇ꯭ꯔꯤꯛ ꯀꯥꯎꯟꯁꯤꯜ, ADCꯁꯤꯡꯒꯤ ꯃꯈꯥ ꯇꯥꯅ ꯆꯂꯥꯏꯅꯕ ꯀꯃꯤꯇꯤꯁꯤꯡ ꯁꯦꯝꯂꯒꯅꯤ ꯍꯥꯏꯅ ꯍꯤꯜ ꯑꯦꯔꯤꯌꯥꯁ ꯀꯃꯤꯇꯤꯅ ꯂꯧꯈꯤꯕ ꯋꯥꯔꯦꯞ ꯑꯗꯨ ꯆꯠꯅꯕ ꯌꯥꯔꯣꯏ ꯍꯥꯏꯅ ꯍꯥꯟꯅꯒꯤ ꯃꯤꯅꯤꯁꯇꯔ ꯁꯥꯃꯨꯑꯦꯜ ꯖꯦꯟꯗꯥꯏꯅ ꯐꯣꯡꯗꯣꯛꯈ꯭ꯔꯦ꯫ ꯍꯤꯔꯝ ꯑꯁꯤꯒꯤ ꯃꯇꯥꯡꯗ ꯉꯁꯤ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝꯗ ꯐꯣꯔꯃꯔ ꯃꯤꯅꯤꯁꯇꯔ ꯖꯦꯟꯗꯥꯏꯅ ꯍꯥꯏ, ꯍꯧꯈꯤꯕ ꯇꯥꯔꯤꯛ 14ꯗ ꯍꯤꯜ ꯑꯦꯔꯤꯌꯥꯁ ꯀꯃꯤꯇꯤꯅ ꯂꯧꯈꯤꯕ ꯔꯤꯖꯣꯂꯨꯁꯟ ꯅꯝꯕꯔ 59 ꯑꯗꯨ ꯂꯝꯗꯝ ꯑꯁꯤꯗ ꯂꯩꯔꯤꯕ ꯇ꯭ꯔꯥꯏꯕꯦꯜ ꯃꯌꯥꯝꯒꯤ ꯔꯥꯏꯠ ꯅꯝꯊꯕꯅꯤ꯫ ꯃꯔꯝ ꯑꯗꯨꯅ ꯍꯥꯏꯔꯤꯕ ꯋꯥꯔꯦꯞ ꯑꯁꯤ ꯆꯠꯅꯕ ꯌꯥꯔꯣꯏ꯫ ꯍꯤꯔꯝ ꯑꯁꯤꯒꯤ ꯃꯇꯥꯡꯗ ꯇ꯭ꯔꯥꯏꯕꯦꯜ ꯃꯤꯌꯥꯝꯅꯁꯨ ꯋꯥꯔꯦꯞ ꯑꯁꯤ ꯍꯟꯗꯣꯛꯅꯕ ꯇꯛꯁꯤꯟꯃꯤꯟꯅꯁꯤ ꯑꯃꯁꯨꯡ ADCꯁꯤꯡꯒꯤ ꯃꯤꯈꯜ ꯃꯇꯝ ꯁꯥꯡꯅ ꯇꯧꯔꯛꯇꯕꯅ ꯗꯤꯁꯇ꯭ꯔꯤꯛ ꯀꯥꯎꯟꯁꯤꯜꯁꯤꯡꯒꯤ ꯀꯦꯌꯔ ꯇꯦꯀꯔꯅꯆꯤꯡꯕ ꯑꯃꯠꯇ ꯍꯥꯞꯄ ꯌꯥꯔꯣꯏ ꯍꯥꯏꯅ ꯆꯍꯤ ꯑꯁꯤꯒꯤ ꯃꯥꯔꯆ 15ꯗ ꯒꯨꯋꯥꯍꯥꯇꯤ ꯍꯥꯏ ꯀꯣꯔꯠꯅ ꯔꯥꯏ ꯇꯥꯈꯤꯕ ꯂꯩꯈ꯭ꯔꯕꯁꯨ, ꯃꯗꯨꯒꯤ ꯃꯥꯌꯣꯛꯇ ADCꯁꯤꯡ ꯑꯁꯤ ꯃꯈꯥ ꯇꯥꯅ ꯆꯂꯥꯏꯅꯕ ꯃꯤꯑꯣꯏ 20ꯅ ꯁꯥꯕ ꯀꯃꯤꯇꯤ ꯑꯃꯃꯝ ꯗꯤꯁꯇ꯭ꯔꯤꯛ ꯀꯥꯎꯟꯁꯤꯜꯁꯤꯡꯒꯤ ꯑꯣꯏꯅ ꯁꯦꯝꯂꯒꯅꯤ ꯍꯥꯏꯅ ꯍꯤꯜ ꯑꯦꯔꯤꯌꯥꯁ ꯀꯃꯤꯇꯤꯅ ꯂꯧꯔꯛꯂꯤꯕ ꯋꯥꯔꯦꯞ ꯌꯥꯕ ꯉꯝꯂꯣꯏ꯫ ꯍꯥꯏꯔꯤꯕ ADCꯁꯤꯡꯒꯤ ꯀꯃꯤꯇꯤꯁꯤꯡ ꯑꯁꯤꯗ ꯃꯦꯝꯕꯔ 18 ꯑꯃꯗꯤ ꯍꯥꯟꯅꯒꯤ ADC member, intellectual ꯅꯠꯇ꯭ꯔꯒ ꯁꯛꯅꯥꯏꯔꯕ ꯃꯤꯑꯣꯏꯁꯤꯡꯅ ꯑꯣꯏꯒꯅꯤ ꯑꯃꯗꯤ ꯂꯦꯝꯍꯧꯔꯤꯕ ꯃꯦꯝꯕꯔ ꯑꯅꯤ ꯑꯗꯨꯅ ꯂꯩꯉꯥꯛꯀꯤ ꯅꯣꯃꯤꯅꯤꯁꯤꯡꯅ ꯑꯣꯏꯒꯅꯤ ꯍꯥꯏꯔꯤꯕ ꯇ꯭ꯔꯥꯏꯕꯦꯜ ꯃꯤꯌꯥꯝꯒꯤ ꯔꯥꯏꯠꯇ ꯁꯤꯡꯅꯔꯛꯂꯤꯕ ꯑꯁꯤ ꯈꯨꯗꯛꯇ ꯍꯟꯗꯣꯛꯀꯗꯕꯅꯤ ꯍꯥꯏꯔꯗꯨꯅ ꯇ꯭ꯔꯥꯏꯕꯦꯜꯒꯤ MLAꯁꯤꯡꯒꯤ ꯄꯨꯛꯅꯤꯡ ꯆꯤꯡꯁꯤꯟꯈ꯭ꯔꯦ꯫ ꯂꯣꯏꯅꯅ ADC ꯍꯥꯏꯕꯁꯤ ꯃꯤꯌꯥꯝꯒꯤꯅꯤ, ꯃꯁꯤꯗ ꯀꯅꯥꯒꯨꯝꯕ ꯂꯨꯆꯤꯡꯕ ꯈꯔꯅ ꯂꯥꯟꯅ ꯁꯤꯖꯤꯟꯅꯗꯨꯅ ꯄꯣꯂꯤꯇꯤꯛꯁ ꯇꯧꯕ ꯇꯣꯛꯀꯗꯕꯅꯤ ꯍꯥꯏꯅꯁꯨ ꯃꯍꯥꯛꯅ ꯐꯣꯡꯗꯣꯛꯈꯤ꯫ 18 ꯃꯦꯝꯕꯔꯁꯁꯤ ꯒꯚꯔꯟꯃꯦꯟꯠꯅ ꯁꯦꯂꯦꯛ ꯇꯧꯔꯒ ꯗꯤꯁꯇ꯭ꯔꯤꯛ ꯀꯥꯎꯟꯁꯤꯜꯁꯤ ꯀꯣꯟꯁꯇꯤꯇ꯭ꯌꯨꯠ ꯇꯧꯒꯦ ꯍꯥꯏꯕꯁꯦ, it is suppressing the right of the tribal people. ꯃꯁꯤ ꯑꯩ ꯌꯥꯅꯤꯡꯗꯦ꯫ ꯑꯩꯈꯣꯏ ꯇ꯭ꯔꯥꯏꯕꯦꯜ ꯏꯆꯤꯟ ꯏꯅꯥꯎꯁꯤꯡ, ꯃꯁꯤꯒꯤ ꯄ꯭ꯔꯦꯁ ꯀꯣꯟꯐꯔꯦꯟꯁꯀꯤ ꯊ꯭ꯔꯨꯗꯒꯤ ꯈꯔ ꯑꯩꯈꯣꯏ ꯅꯩꯅꯃꯤꯟꯁꯤ, ꯍꯥꯏꯕꯗꯤ ꯑꯩꯈꯣꯏꯒꯤ ꯔꯥꯏꯠ ꯄꯤꯔꯝꯕ, ꯂꯣꯀꯦꯜ ꯕꯣꯗꯤꯒꯤ ꯏꯂꯦꯛꯁꯟꯒꯤ ꯔꯥꯏꯠ ꯑꯩꯈꯣꯏꯗ ꯄꯤꯔꯝꯕꯁꯦ, ꯑꯩꯈꯣꯏꯒꯤ ꯏꯂꯦꯛꯇꯦꯗ ꯃꯦꯝꯕꯔꯁꯤꯡ ꯃꯈꯣꯏꯁꯤꯅ ꯀꯨꯁꯤ ꯀꯨꯁꯤ ꯇꯧꯗꯨꯅ ꯂꯩꯕꯁꯤ ꯐꯖꯗꯦ꯫ ꯃꯔꯝ ꯑꯗꯨꯅ ꯃꯁꯤ ꯍꯥꯏꯔꯤꯕ ꯍꯤꯜ ꯑꯦꯔꯤꯌꯥ ꯀꯃꯤꯇꯤꯒꯤ ꯔꯤꯖꯣꯂꯨꯁꯟꯁꯦ ꯋꯤꯗ꯭ꯔꯣ ꯇꯧꯕꯤꯌꯨ ꯍꯥꯏꯕꯁꯤ ꯑꯩꯒꯤ ꯀꯟꯅ ꯍꯥꯏꯅꯤꯡꯉꯦ꯫ ꯃꯗꯨꯒꯤ ꯃꯊꯛꯇꯗ ꯑꯩꯒꯤ ꯅꯨꯡꯁꯤꯔꯕ ꯇ꯭ꯔꯥꯏꯕꯦꯜ ꯏꯆꯤꯟ ꯏꯅꯥꯎ MLAꯁꯤꯡꯕꯨꯁꯨ ꯑꯃꯨꯛ ꯔꯤꯊꯤꯡꯛ ꯇꯧꯔꯒ ꯍꯥꯏꯔꯤꯕ ꯍꯤꯜ ꯑꯦꯔꯤꯌꯥ ꯀꯃꯤꯇꯤꯒꯤ ꯔꯤꯀꯃꯦꯟꯗꯦꯁꯟꯁꯤ ꯋꯤꯗ꯭ꯔꯣ ꯇꯧꯅꯅꯕꯁꯤ ꯅꯈꯣꯏꯅ ꯍꯣꯠꯅꯕꯤꯌꯨ ꯍꯥꯏꯕꯁꯤ ꯑꯩ ꯊꯝꯖꯅꯤꯡꯕꯅꯤ꯫ ꯏꯝꯐꯥꯜ ꯋꯦꯁ ꯗꯤꯁꯇ꯭ꯔꯤꯛꯇꯒꯤ ꯑꯥꯏꯟꯅ ꯊꯤꯡꯈ꯭ꯔꯕ ꯂꯥꯜꯍꯧꯂꯨꯞ KYKLꯒꯤ ꯀꯗ꯭ꯔꯥ ꯑꯍꯨꯝꯒ ꯀꯣꯟꯅꯅ ꯈꯨꯠꯂꯥꯏ ꯈꯔꯁꯨ ꯃꯅꯤꯄꯨꯔ ꯄꯨꯂꯤꯁ ꯇꯤꯝ ꯑꯃꯅ ꯐꯥꯔꯦ ꯍꯥꯏꯔꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯂꯩꯔꯦꯟꯀꯥꯕꯤ ꯕꯖꯥꯔꯗꯒꯤ ꯐꯥꯔꯕ ꯃꯤꯑꯣꯏ ꯑꯍꯨꯝ ꯑꯗꯨꯗꯤ ꯖꯤꯇꯦꯟꯁꯅꯥ RK alias ꯅꯅꯥꯎ, ꯆꯍꯤ 40, ꯇꯈꯦꯜꯆꯪꯕꯝ ꯏꯕꯣꯍꯟꯕꯤ ꯑꯦꯂꯥꯏꯁ ꯆꯥꯎꯕ, ꯆꯍꯤ 49, ꯑꯃꯁꯨꯡ ꯑꯍꯩꯕꯝ ꯖꯤꯝꯁꯟ, ꯆꯍꯤ 28ꯅꯤ꯫ ꯑꯃꯗꯤ ꯃꯈꯣꯏꯗꯒꯤ ꯐꯥꯒꯠꯄ ꯉꯝꯈ꯭ꯔꯕ ꯈꯨꯠꯁꯨ ꯈꯨꯠꯂꯥꯏꯁꯤꯡ ꯑꯗꯨꯗꯤ ꯃꯦꯒꯥꯖꯤꯟ ꯔꯥꯎꯟ ꯃꯉꯥꯒ ꯀꯣꯟꯅꯅ AK rifle ꯑꯃ, ꯔꯥꯎꯟ 15ꯒꯤ ꯃꯦꯒꯥꯖꯤꯟ ꯑꯃꯒ ꯂꯣꯏꯅꯅ ꯏꯟꯁꯥꯁ ꯑꯃ, ꯔꯥꯎꯟ 140ꯒꯤ ꯃꯦꯒꯥꯖꯤꯟ ꯑꯅꯤꯒ ꯂꯣꯏꯅꯅ ꯖꯣꯏꯟꯠ ꯚꯦꯟꯆꯔ ꯄ꯭ꯔꯣꯇꯦꯛꯇꯤꯚ ꯀꯔꯕꯥꯏꯟ ꯑꯃ, ꯐꯣꯔ ꯋꯤꯂꯔ ꯒꯥꯔꯤ ꯑꯃ, ꯁꯤꯝ ꯇꯔꯨꯛꯀ ꯂꯣꯏꯅꯅ ꯃꯣꯕꯥꯏꯜ ꯐꯣꯟ ꯑꯍꯨꯝ ꯑꯃꯗꯤ ꯑꯥꯙꯥꯔ ꯀꯥꯔꯗ ꯑꯅꯤꯒ ꯀꯣꯟꯅꯅ ꯋꯥꯂꯦꯠ ꯑꯃ ꯐꯥꯒꯠꯄ ꯉꯝꯈꯤꯕꯅꯤ꯫ ꯃꯩꯇꯩ ꯏꯔꯣꯜ ꯏꯌꯦꯛ ꯂꯣꯏꯅꯁꯤꯂꯣꯜ ꯑꯄꯨꯟꯕ ꯂꯨꯞ ꯀꯪꯂꯩꯄꯥꯛꯅ ꯂꯝꯗꯝꯁꯤꯗ ꯉꯁꯤ ꯐꯥꯎꯕ ꯂꯣꯜ ꯑꯃꯗꯤ ꯃꯌꯦꯛ ꯆꯥꯎꯈꯠꯍꯟꯅꯕ ꯆꯪꯁꯤꯜꯂꯛꯄ ꯈꯣꯡꯖꯪꯒꯤ ꯃꯅꯨꯡ ꯆꯟꯅ ꯂꯝꯗꯝꯁꯤꯗ ꯉꯁꯤ ꯐꯥꯎꯕ ꯄꯥꯡꯊꯣꯛꯄ ꯊꯧꯔꯝꯁꯤꯡꯗ ꯃꯄꯨꯡ ꯐꯥꯅ ꯂꯝꯗꯝꯁꯤꯒꯤ ꯂꯩꯉꯥꯛꯅ ꯌꯥꯗꯨꯅ ꯆꯠꯅꯔꯛꯂꯕ ꯍꯧꯖꯤꯛ ꯍꯧꯖꯤꯛ ꯃꯍꯩꯔꯣꯏꯁꯤꯡꯅ ꯃꯥꯁꯇꯔꯒꯤ ꯊꯥꯛ ꯌꯧꯅ ꯇꯝꯅꯈ꯭ꯔꯕ ꯃꯩꯇꯩ ꯃꯌꯦꯛ ꯑꯁꯤ ꯂꯩꯉꯥꯛꯅ ꯄꯥꯡꯊꯣꯛꯄ ꯊꯧꯔꯝꯁꯤꯡꯗ ꯃꯄꯨꯡ ꯐꯥꯅ ꯉꯁꯤ ꯐꯥꯎꯕ ꯃꯤꯇꯩ ꯃꯌꯦꯛ ꯁꯤꯖꯤꯟꯅꯗꯨꯅ ꯂꯥꯛꯂꯤ꯫ ꯌꯥꯎꯔꯕꯁꯨ ꯃꯃꯤꯡꯇꯒꯤ ꯑꯣꯏꯅ ꯂꯥꯏꯒꯤ ꯁꯣꯏꯗꯅꯕꯒꯤ ꯃꯑꯣꯡꯗ ꯌꯥꯎꯔꯒ ꯂꯥꯛꯂꯤ꯫ ꯃꯁꯤꯃꯛꯇꯤ ꯂꯝꯗꯝꯁꯤꯒꯤ ꯂꯣꯜ ꯃꯌꯦꯛ ꯆꯥꯎꯈꯠꯍꯟꯅꯕꯒꯤ ꯈꯨꯗꯝ ꯅꯠꯇꯦ ꯍꯥꯏꯅ ꯃꯤꯂꯥꯜꯒꯤ ꯁꯦꯀ꯭ꯔꯦꯇꯔꯤ ꯄꯕ꯭ꯂꯤꯁꯤꯇꯤ ꯁꯣꯏꯕꯝ ꯑꯔꯨꯟ ꯃꯤꯇꯩꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯑꯃꯔꯣꯝꯗ ꯍꯧꯖꯤꯛ ꯂꯩꯉꯥꯛꯅ ꯑꯊꯨꯕ ꯃꯇꯝꯗ ꯁꯪꯒꯥꯔꯒꯅꯤ ꯍꯥꯏꯅ ꯁꯣꯁꯤꯌꯦꯜ ꯃꯤꯗꯤꯌꯥ ꯑꯃꯗꯤ ꯄꯥꯎꯆꯦꯁꯤꯡꯗ ꯂꯥꯎꯊꯣꯛꯈ꯭ꯔꯕ ꯃꯟꯇ꯭ꯔꯤꯄꯨꯈ꯭ꯔꯤꯗ ꯂꯩꯕ ꯃꯅꯤꯄꯨꯔ ꯄꯨꯂꯤꯁ ꯍꯦꯗꯀ꯭ꯋꯥꯔꯇꯔ ꯑꯁꯤꯗ ꯂꯣꯒꯣꯒꯤ ꯃꯊꯛꯇ ꯔꯣꯃꯥꯟ ꯃꯌꯦꯛꯅ ꯊꯥꯔꯤꯕ ꯑꯁꯤꯗ ꯂꯝꯗꯝꯁꯤꯒꯤ ꯃꯩꯇꯩ ꯃꯌꯦꯛ ꯌꯥꯎꯍꯟꯗ꯭ꯔꯤꯕ ꯑꯁꯤ ꯁꯪꯒꯥꯗ꯭ꯔꯤꯉꯩ ꯃꯃꯥꯡꯗ ꯑꯊꯨꯕꯗ ꯌꯥꯎꯍꯟꯕꯤꯅꯕ ꯍꯥꯏꯔꯛꯂꯤ꯫ ꯂꯝꯗꯝꯁꯤꯒꯤ ꯂꯣꯜ ꯃꯌꯦꯛ ꯆꯥꯎꯈꯠꯍꯟꯅꯕ ꯑꯃꯗꯤ ꯆꯠꯅꯅꯕ ꯍꯣꯠꯅꯕꯗ ꯍꯧꯖꯤꯛ ꯍꯧꯖꯤꯛ ꯆꯤꯐ ꯃꯤꯅꯤꯁꯇꯔ ꯑꯣꯏꯔꯤꯕ ꯏꯀꯥꯏ ꯈꯨꯝꯅꯖꯔꯤꯕ ꯑꯦꯟ ꯕꯤꯔꯦꯟꯅ ꯃꯇꯝꯗꯨꯗ ꯃꯤꯇꯩ ꯃꯌꯦꯛ ꯆꯥꯎꯈꯠꯅꯕ ꯀꯟꯅ ꯍꯣꯠꯅꯈꯤꯕꯅꯤ꯫ ꯃꯁꯤ ꯈꯪꯅ ꯂꯩꯉꯥꯛꯅꯁꯨ ꯂꯝꯗꯝꯁꯤꯒꯤ ꯂꯣꯜ ꯑꯃꯗꯤ ꯃꯌꯦꯛ ꯆꯥꯎꯈꯠꯅꯕ ꯍꯣꯠꯅꯕꯗ ꯑꯆꯧꯕ ꯊꯧꯗꯥꯡ ꯂꯧꯔꯛꯀꯅꯤ ꯍꯥꯏꯕꯒꯤ ꯊꯥꯖꯕ ꯊꯝꯖꯔꯤ꯫ ꯃꯤꯂꯥꯜꯅ ꯇꯨꯝꯕ ꯆꯥꯕ ꯈꯪꯗꯅ ꯇꯨꯡꯒꯤ ꯃꯤꯔꯣꯜꯒꯤꯗꯃꯛ ꯌꯦꯡꯂꯒ ꯍꯣꯠꯅꯖꯔꯤꯕ ꯑꯁꯤꯗ ꯄꯨꯂꯤꯁ ꯗꯤꯄꯥꯔꯠꯃꯦꯟꯠꯅꯁꯨ ꯏꯀꯥꯏ ꯈꯨꯝꯅꯕꯤꯔꯛꯀꯅꯤ ꯍꯥꯏꯕꯒꯤ ꯊꯥꯖꯕ ꯊꯝꯂꯤ ꯍꯥꯏꯅ ꯆꯦꯔꯣꯜ ꯑꯁꯤꯅ ꯃꯈꯥ ꯇꯥꯔꯛꯂꯤ꯫ ꯀꯪꯂꯩꯄꯥꯛ ꯃꯅꯤꯄꯨꯔꯒꯤ ꯄꯨꯋꯥꯔꯤꯗ ꯃꯤꯌꯥꯝꯒꯤ ꯑꯍꯥꯟꯕ ꯂꯩꯉꯥꯛ ꯂꯩꯈꯤꯕ ꯅꯨꯃꯤꯠ, ꯑꯣꯛꯇꯣꯕꯔꯒꯤ 18, ꯀꯨꯝꯖꯥ 1948ꯒꯤ ꯅꯤꯡꯁꯤꯡ ꯅꯨꯃꯤꯠ ꯉꯁꯤ ꯇꯥꯔꯤꯛ 18 ꯏꯔꯥꯏ ꯅꯨꯃꯤꯠꯇ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯏꯝꯐꯥꯜꯗ ꯄꯥꯡꯊꯣꯛꯈ꯭ꯔꯦ꯫ ꯊꯧꯔꯝ ꯑꯗꯨ ꯀꯃꯤꯇꯤ ꯑꯣꯐ ꯁꯤꯚꯤꯜ ꯁꯣꯁꯥꯏꯇꯤ ꯀꯪꯂꯩꯄꯥꯛ, CCSKꯅ ꯑꯣꯔꯒꯅꯥꯏꯖ ꯇꯧꯗꯨꯅ ꯄꯥꯡꯊꯣꯛꯈꯤꯕꯅꯤ꯫ ꯃꯄꯨꯡ ꯐꯥꯅ ꯄꯥꯡꯊꯣꯛꯈ꯭ꯔꯕ ꯊꯧꯔꯝ ꯑꯗꯨꯗ ꯇꯣꯉꯥꯟ ꯇꯣꯉꯥꯟꯕ ꯁꯛꯅꯥꯏꯔꯕ ꯃꯤꯑꯣꯏ ꯀꯌꯥꯁꯨ ꯁꯔꯨꯛ ꯌꯥꯈꯤ꯫ ꯏꯟꯗꯣꯔ ꯁ꯭ꯇꯦꯗꯤꯌꯝ ꯔꯤꯂꯤꯐ ꯀꯦꯝꯞ ꯀꯛꯆꯤꯡ ꯗꯤꯁꯇ꯭ꯔꯤꯛ ꯑꯃꯁꯨꯡ ꯏꯟꯁꯇꯤꯇ꯭ꯌꯨꯠ ꯑꯣꯐ ꯔꯨꯔꯦꯜ ꯑꯦꯖꯨꯀꯦꯁꯟ, IRE, Wangjing Thoubal district ꯍꯥꯏꯔꯤꯕ ꯃꯐꯝ ꯑꯅꯤ ꯑꯁꯤꯗ Department of Physical Education and Sports Science, Manipur University, ꯀꯥꯟꯆꯤꯄꯨꯔꯅ ꯁꯤꯟꯗꯨꯅ Field Work cum Community Extension Service ꯍꯥꯏꯅ ꯔꯤꯂꯤꯐ ꯀꯦꯝꯞꯇ ꯂꯥꯟꯖꯦꯟꯅꯔꯛꯇꯨꯅ ꯂꯩꯔꯤꯕꯁꯤꯡꯗ ꯑꯉꯝꯕ ꯄꯣꯠꯆꯩ ꯈꯔ ꯌꯦꯟꯊꯣꯛꯄꯒ ꯂꯣꯏꯅꯅ ꯋꯥꯔꯤ ꯋꯥꯇꯥꯏ ꯁꯥꯟꯅꯕꯒꯤ ꯊꯧꯔꯝ ꯑꯃ ꯄꯥꯡꯊꯣꯛꯈ꯭ꯔꯦ꯫ ꯃꯗꯨꯗ ꯑꯩꯈꯣꯏꯅ ꯈꯥꯏꯔꯒ ꯂꯩꯖꯕ ꯄꯩꯁꯥ ꯈꯔꯁꯤꯅ ꯋꯥꯅ ꯂꯦꯟꯖꯔꯤꯕ, ꯌꯨꯝꯈꯩ ꯊꯥꯗꯣꯛꯑꯒ ꯂꯥꯛꯈ꯭ꯔꯕ, ꯄꯨꯟꯁꯤꯒꯤ ꯂꯥꯟꯐꯝꯗ ꯃꯥꯌꯣꯛꯅꯔꯤꯕ, ꯆꯦꯟꯕ ꯌꯥꯗ꯭ꯔꯕ, ꯇꯉꯥꯏꯐꯗꯕ ꯊꯕꯛ ꯑꯃ ꯑꯣꯏꯅ ꯍꯤꯡꯅꯕ ꯂꯥꯟꯐꯝꯗ ꯂꯩꯔꯤꯕ ꯏꯟꯃꯦꯠꯁꯤꯡꯁꯤꯒꯤ ꯃꯅꯥꯛꯇ ꯆꯠꯇꯅ ꯑꯩꯈꯣꯏꯅ ꯉꯝꯖꯕ ꯈꯔ, ꯋꯥꯔꯤ ꯋꯥꯇꯥꯏ ꯈꯔ ꯇꯧꯖꯗꯅ, ꯉꯝꯖꯕ ꯁꯦꯕꯥ ꯈꯔ, ꯗꯥꯟ ꯈꯔꯗꯁꯨ ꯇꯧꯕꯁꯤꯅ ꯆꯨꯝꯃꯅꯤ ꯍꯥꯏꯗꯅ꯫ ꯉꯁꯤ ꯏꯝꯐꯥꯜ ꯏꯁ ꯗꯤꯁꯇ꯭ꯔꯤꯛꯀꯤ ꯃꯣꯏꯔꯥꯡ ꯀꯝꯄꯨ ꯈꯦꯋꯥ ꯕꯖꯥꯔꯗ ꯂꯩꯕ ꯅꯣꯔꯠ ꯏꯁꯇꯔꯟ ꯏꯪꯂꯤꯁ ꯁ꯭ꯀꯨꯜꯒꯤ 37ꯂꯛꯁꯨꯕ ꯐꯥꯎꯟꯗꯦꯁꯟ ꯗꯦ ꯄꯥꯡꯊꯣꯛꯈ꯭ꯔꯦ꯫ ꯉꯁꯤ ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯁ꯭ꯇꯨꯗꯦꯟꯠ ꯌꯨꯅꯤꯌꯟꯅ ꯁ꯭ꯀꯨꯜ ꯑꯁꯤꯒꯤ ꯑꯋꯥꯠꯄ ꯑꯣꯖꯥ ꯍꯥꯞꯄꯤꯌꯨ ꯑꯃꯗꯤ ꯇ꯭ꯔꯥꯟꯁꯐꯔ ꯇꯧꯔꯒ ꯖꯣꯏꯟ ꯇꯧꯗꯕ ꯑꯣꯖꯥ ꯑꯊꯨꯕ ꯃꯇꯝꯗ ꯁ꯭ꯀꯨꯜ ꯑꯁꯤꯗ ꯖꯣꯏꯟ ꯇꯧꯍꯜꯂꯨ ꯍꯥꯏꯗꯨꯅ ꯃꯤꯅꯤꯁꯇꯔ ꯑꯣꯐ ꯑꯦꯖꯨꯀꯦꯁꯟꯗ ꯃꯦꯃꯣꯔꯦꯟꯗꯝ ꯑꯃꯗꯤ ꯋꯥꯀꯠ ꯃꯤꯐꯝ ꯐꯝꯗꯨꯅ ꯋꯥꯀꯠꯂꯕꯁꯨ ꯊꯕꯛ ꯑꯣꯏꯅ ꯇꯧꯕꯤꯔꯛꯇꯕ ꯑꯁꯤꯗꯒꯤ ꯌꯨꯅꯤꯌꯟꯅ ꯁ꯭ꯀꯨꯜꯒꯤ ꯊꯣꯡ ꯂꯣꯟꯁꯤꯟꯈ꯭ꯔꯦ꯫ ꯃꯁꯤꯒꯤ ꯃꯇꯥꯡ ꯑꯁꯤꯗ ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯁ꯭ꯇꯨꯗꯦꯟꯠ ꯌꯨꯅꯤꯌꯟꯒꯤ ꯒꯦꯝꯁ ꯑꯦꯟ ꯁ꯭ꯄꯣꯔꯠꯁꯀꯤ ꯁꯦꯀ꯭ꯔꯦꯇꯔꯤ ꯂꯩꯁꯥꯡꯊꯦꯝ ꯕꯣꯕꯤꯅ ꯄꯥꯎꯃꯤꯁꯤꯡꯗ ꯍꯥꯏꯈꯤꯕꯗ, ꯑꯩꯈꯣꯏꯒꯤ ꯑꯋꯥꯠꯄ ꯑꯣꯖꯥ ꯄꯤꯕꯤꯌꯨ ꯍꯥꯏꯗꯨꯅ ꯖꯤꯔꯤꯕꯥꯝꯒꯤ DCꯒꯤ ꯈꯨꯠꯊꯥꯡꯗ ꯊꯥ ꯑꯁꯤꯒꯤ 6ꯇ ꯑꯦꯖꯨꯀꯦꯁꯟ ꯃꯤꯅꯤꯁꯇꯔꯗ ꯃꯦꯃꯣꯔꯦꯟꯗꯝ ꯑꯃ ꯄꯤꯖꯈꯤ꯫ ꯃꯇꯨꯡ ꯇꯥꯡ 8ꯗꯁꯨ ꯋꯥꯀꯠ ꯃꯤꯐꯝ ꯐꯝꯈꯤ, ꯑꯗꯨꯕꯨ ꯉꯁꯤ ꯐꯥꯎꯕ ꯊꯕꯛ ꯑꯣꯏꯅ ꯇꯧꯔꯛꯇꯕꯗꯒꯤ ꯁ꯭ꯀꯨꯜ ꯊꯣꯡ ꯂꯣꯟꯕꯒꯤ ꯈꯣꯡꯖꯪ ꯑꯁꯤ ꯉꯁꯤ ꯆꯠꯊꯖꯕꯅꯤ꯫ ꯑꯩꯈꯣꯏꯒꯤ ꯗꯤꯃꯥꯟ ꯐꯪꯗ꯭ꯔꯤꯕ ꯐꯥꯎꯕ ꯁ꯭ꯀꯨꯜ ꯊꯣꯡ ꯂꯣꯟꯁꯤꯟꯒꯅꯤ ꯍꯥꯏꯅ ꯃꯈꯥ ꯇꯥꯅ ꯐꯣꯡꯗꯣꯛꯈꯤ꯫ ꯇꯧꯕꯤꯌꯨ꯫ ꯍꯧꯈꯤꯕ ꯑꯣꯛꯇꯣꯕꯔꯒꯤ ꯇꯥꯡ 6ꯇ ꯖꯤꯔꯤꯕꯥꯝ DCꯒꯤ ꯈꯨꯠꯊꯥꯡꯗ ꯑꯦꯖꯨꯀꯦꯁꯟ ꯃꯤꯅꯤꯁꯇꯔꯗ ꯃꯦꯃꯣꯔꯦꯟꯗꯝ ꯑꯃ ꯄꯤꯁꯤꯟꯈ꯭ꯔꯕ ꯃꯇꯨꯡ ꯊꯕꯛꯇ ꯑꯣꯟꯊꯣꯛꯄꯤꯔꯛꯇꯕꯗꯒꯤ ꯃꯈꯥ ꯇꯥꯅ ꯍꯧꯈꯤꯕ ꯑꯣꯛꯇꯣꯕꯔꯒꯤ ꯇꯥꯡ 8ꯗ ꯁꯤꯠ-ꯏꯟ ꯄ꯭ꯔꯣꯇꯦꯁ ꯑꯃ ꯄꯥꯡꯊꯣꯛꯈꯤ꯫ ꯋꯥꯠꯂꯤꯕ ꯑꯣꯖꯥꯁꯤꯡ ꯑꯃꯗꯤ ꯖꯣꯏꯟ ꯇꯧꯗꯅ ꯂꯩꯔꯤꯕ ꯑꯣꯖꯥꯁꯤꯡ ꯖꯣꯏꯟ ꯇꯧꯍꯟꯕꯤꯌꯨ ꯍꯥꯏꯈꯤꯕ ꯑꯗꯨ ꯉꯁꯤ ꯐꯥꯎꯕ ꯊꯕꯛꯇ ꯑꯣꯟꯊꯣꯛꯄꯤꯔꯛꯇꯕꯗꯒꯤ ꯉꯁꯤ ꯑꯣꯛꯇꯣꯕꯔꯒꯤ ꯇꯥꯡ 18ꯗꯒꯤ ꯃꯇꯨꯡ ꯑꯁꯤꯗ ꯊꯣꯡ ꯂꯣꯟꯁꯤꯟꯖꯔꯅꯤ꯫ ꯑꯣꯛꯇꯣꯕꯔꯒꯤ ꯇꯥꯔꯤꯛ 15 ꯂꯩꯄꯥꯛꯄꯣꯛꯄ ꯅꯨꯃꯤꯠꯇ ꯃꯟꯗꯂꯦ ꯔꯤꯖꯟꯒꯤ ꯃꯅꯨꯡ ꯆꯟꯅ ꯂꯩꯕ ꯌꯨꯛꯁꯦ ꯆꯣꯛꯁꯦ ꯗꯤꯁꯇ꯭ꯔꯤꯛꯀꯤ ꯃꯅꯨꯡꯗ ꯂꯩꯕ ꯌꯤꯊꯥ ꯃꯤꯊꯥ ꯇꯥꯎꯟꯁꯤꯞꯀꯤ ꯃꯅꯨꯡꯗ ꯈꯨꯟꯗꯥꯕ ꯃꯩꯇꯩ ꯀꯥꯊꯤꯒꯣꯟ ꯈꯨꯜꯗ ꯏꯁꯤꯡ ꯏꯆꯥꯎꯅ ꯑꯋꯥꯕ ꯅꯪꯍꯜꯂꯕ ꯁꯣꯛꯂꯕ ꯃꯩꯇꯩ ꯀꯥꯊꯦ ꯃꯆꯥꯁꯤꯡꯗ ꯌꯦꯛ ꯁꯂꯥꯏꯆꯥꯁꯤꯡꯅ ꯑꯉꯝꯕ ꯃꯇꯦꯡ ꯈꯥꯏꯒꯠꯅꯗꯨꯅ ꯁꯦꯜ, ꯐꯤꯔꯣꯜ ꯑꯃꯗꯤ ꯑꯆꯥ ꯑꯊꯛꯀꯤ ꯑꯉꯝꯕ ꯄꯣꯠꯂꯝꯁꯤꯡ ꯃꯇꯦꯡ ꯄꯥꯡꯈ꯭ꯔꯦ ꯍꯥꯏꯅ ꯃꯤꯇꯩ ꯀꯥꯊꯦ ꯏꯟꯗꯤꯖꯤꯅꯁ ꯗꯤꯕꯦꯂꯞꯃꯦꯟ ꯑꯦꯁꯣꯁꯤꯌꯦꯁꯟ, ꯃꯤꯗꯥ, ꯖꯦꯅꯔꯦꯜ ꯁꯦꯀ꯭ꯔꯦꯇꯔꯤ H ꯋꯥꯍꯦꯡꯕꯝ ꯍꯦꯟꯊꯣꯏꯕ ꯂꯨꯋꯥꯡꯆꯥꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ BJPꯒꯤ MLAꯁꯤꯡꯅ ꯆꯤꯐ ꯃꯤꯅꯤꯁꯇꯔ N ꯕꯤꯔꯦꯟꯕꯨ ꯐꯝꯗꯒꯤ ꯂꯧꯊꯣꯛꯅꯕ ꯄ꯭ꯔꯥꯏꯝ ꯃꯤꯅꯤꯁꯇꯔꯗ ꯑꯏꯕ ꯆꯦꯔꯣꯜ ꯄꯤꯁꯤꯟꯈ꯭ꯔꯦ꯫ ꯍꯤꯜ ꯑꯦꯔꯤꯌꯥꯁ ꯀꯃꯤꯇꯤꯅ ꯂꯧꯈꯤꯕ ꯔꯤꯖꯣꯂꯨꯁꯟ ꯅꯝꯕꯔ 59 ꯑꯗꯨ ꯂꯝꯗꯝ ꯑꯁꯤꯗ ꯂꯩꯔꯤꯕ ꯇ꯭ꯔꯥꯏꯕꯦꯜ ꯃꯤꯌꯥꯝꯒꯤ ꯔꯥꯏꯠ ꯅꯝꯊꯕꯅꯤ, ꯆꯠꯅꯕ ꯌꯥꯔꯣꯏ ꯍꯥꯏꯅ ꯍꯥꯟꯅꯒꯤ ꯃꯤꯅꯤꯁꯇꯔ ꯁꯃꯨꯑꯦꯜ ꯖꯦꯟꯗꯥꯏꯅ ꯐꯣꯡꯗꯣꯛꯈ꯭ꯔꯦ꯫ ꯑꯃꯗꯤ ꯑꯥꯏꯟꯅ ꯊꯤꯡꯈ꯭ꯔꯕ ꯂꯥꯜꯍꯧꯂꯨꯞꯀꯤ ꯀꯗ꯭ꯔꯥ ꯑꯍꯨꯝꯒ ꯀꯣꯟꯅꯅ ꯇꯣꯉꯥꯟ ꯇꯣꯉꯥꯟꯕ ꯈꯨꯠꯁꯨ ꯈꯨꯠꯂꯥꯏ ꯀꯌꯥ ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯉꯁꯤꯒꯤ ꯑꯣꯏꯅ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯄꯩꯁꯥ ꯌꯥꯝꯅ ꯂꯩꯖꯗꯕ ꯃꯤꯁꯤꯡꯒꯤ, ꯍꯥꯏꯗꯤ ꯂꯥꯏꯔꯕꯁꯤꯡꯒꯤꯗꯃꯛꯇꯗꯤ ꯌꯥꯝꯅ ꯈꯨꯗꯣꯡ ꯆꯥꯏ꯫ ꯑꯩꯈꯣꯏꯅ ꯇꯨꯏꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯍꯣꯁꯄꯤꯇꯥꯜ ꯑꯃꯗ ꯗꯣꯛꯇꯔ ꯑꯃꯅ ꯃꯥꯏ ꯄꯥꯛꯅꯕ ꯍꯣꯠꯅꯔꯛꯄ ꯃꯇꯝꯗ ꯍꯩꯊꯣꯏ ꯁꯤꯡꯊꯣꯏꯔꯕ ꯄꯦꯔꯥꯃꯦꯗꯤꯛꯁ ꯑꯃꯗꯤ ꯍꯦꯜꯊ ꯀꯦꯌꯔ ꯇꯦꯛꯅꯤꯁꯤꯌꯟꯁꯤꯡꯒꯤ ꯑꯆꯧꯕ ꯊꯧꯗꯥꯡ ꯂꯩ꯫ JR institute of medical ꯁꯥꯏꯟꯁꯦꯁꯇ degree ꯑꯃꯗꯤ diploma in MLT, OTT, RIT, diabetes management, clinical nutrition ꯑꯁꯤꯅꯆꯤꯡꯕ ꯄꯦꯔꯥꯃꯦꯗꯤꯀꯦꯜꯒꯤ ꯐꯤꯜꯗ ꯌꯥꯝꯅ ꯊꯥꯛ ꯋꯥꯡꯂꯕ ꯑꯦꯖꯨꯀꯦꯁꯟ ꯑꯃꯗꯤ ꯍꯦꯟꯁ ꯑꯣꯟ ꯇ꯭ꯔꯦꯅꯤꯡ ꯄꯤꯖꯔꯤ꯫ ꯐꯥꯔꯃꯥꯁꯤ ꯀꯥꯎꯟꯁꯤꯜ ꯑꯣꯐ ꯏꯟꯗꯤꯌꯥꯅ ꯑꯦꯄ꯭ꯔꯨꯚ ꯇꯧꯔꯕ ꯐꯥꯔꯃꯥꯁꯤꯒꯤ ꯗꯤꯄ꯭ꯂꯣꯃꯥ ꯀꯣꯔꯁꯁꯨ ꯌꯥꯝꯅ ꯑꯦꯐꯣꯔꯗꯦꯕꯜ ꯑꯣꯏꯕ ꯐꯤ ꯁ꯭ꯇ꯭ꯔꯛꯆꯔꯗ ꯄꯤꯖꯔꯤ꯫ ꯑꯩꯁꯦ ꯍꯧꯖꯤꯛ ꯍꯧꯖꯤꯛ ꯄꯦꯔꯥꯃꯦꯗꯤꯀꯦꯜꯒꯤ OTT ꯗꯤꯄꯥꯔꯠꯃꯦꯟꯗ ꯁꯦꯀꯦꯟ ꯁꯦꯃꯤꯁꯇꯔ ꯑꯦꯛꯖꯥꯝ ꯊꯥꯖꯔꯤ꯫ ꯑꯩꯈꯣꯏꯗ ꯍꯣꯁꯇꯦꯜ ꯚꯤꯖꯤꯠꯀꯤ ꯈꯨꯗꯣꯡꯆꯥꯕ ꯑꯃ ꯂꯩꯔꯦꯀꯣ꯫ ꯑꯗꯨꯒ ꯑꯃꯅ ꯑꯩꯈꯣꯏꯅ ꯇꯨꯏꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯏꯁꯥꯒꯤ ꯂꯦꯕ ꯃꯇꯤꯛ ꯆꯥꯅ ꯂꯩꯕ, ꯂꯥꯏꯕ꯭ꯔꯦꯔꯤ ꯃꯇꯤꯛ ꯆꯥꯅ ꯂꯩꯕ ꯑꯃꯁꯨꯡ ꯍꯣꯁꯄꯤꯇꯥꯜ ꯃꯇꯤꯛ ꯆꯥꯅ ꯂꯩꯕꯅ ꯃꯔꯝ ꯑꯣꯏꯔꯒ ꯍꯣꯁꯄꯤꯇꯥꯜꯗ ꯑꯩꯈꯣꯏꯅ ꯍꯣꯁꯄꯤꯇꯥꯜ ꯚꯤꯖꯤꯠ ꯑꯗꯨꯝ ꯆꯠꯄ ꯐꯪꯉꯦ꯫ ꯑꯩꯈꯣꯏ ꯂꯣꯏꯖꯗ꯭ꯔꯒꯁꯨ ꯑꯗꯨꯝ ꯅꯔꯁꯁꯤꯡ, ꯗꯣꯛꯇꯔꯁꯤꯡꯅ ꯑꯩꯈꯣꯏꯗ ꯂꯤꯗ ꯇꯧꯕꯤꯔꯒꯀꯣ, ꯑꯩꯈꯣꯏꯗ ꯇꯥꯛꯄꯤꯗꯅ ꯑꯗꯨꯒꯤ ꯑꯦꯛꯁꯄꯔꯤꯌꯦꯟꯁ ꯌꯥꯝ ꯂꯩꯖꯩ꯫ ꯄꯩꯁꯥ ꯌꯥꯝꯅ ꯂꯩꯖꯗꯕ ꯃꯤꯁꯤꯡꯒꯤ, ꯍꯥꯏꯗꯤ ꯂꯥꯏꯔꯕꯁꯤꯡꯒꯤꯗꯃꯛꯇꯗꯤ ꯌꯥꯝꯅ ꯈꯨꯗꯣꯡ ꯆꯥꯏ꯫ ꯀꯔꯤꯒꯨꯝꯕ ꯂꯩꯇ꯭ꯔꯒꯁꯨ, ꯍꯥꯏꯗꯤ ꯆꯍꯤꯒꯤ ꯁ꯭ꯀꯣꯂꯥꯔꯁꯤꯞꯁꯨ ꯑꯗꯨꯝ ꯀꯝꯄꯜꯁꯔꯤ ꯑꯗꯨꯝ ꯐꯪꯉꯦ ꯑꯩꯈꯣꯏ ꯁꯤꯗ ꯇꯝꯕꯗꯒꯤ꯫ ꯑꯩꯅ ꯍꯧꯖꯤꯛ ꯐꯥꯎꯕ ꯁꯦꯀꯦꯟ ꯁꯦꯃꯤꯁꯇꯔ ꯇꯝꯃꯛꯄꯁꯤꯗ ꯑꯩꯉꯣꯟꯗ ꯀꯔꯤꯝꯇ ꯑꯋꯥꯠꯄ ꯑꯋꯥꯕ ꯍꯥꯏꯗꯤ ꯀꯔꯤꯃꯠꯇ ꯂꯩꯇꯦ꯫ ꯀꯩꯒꯤꯅꯣ ꯍꯥꯏꯔꯀꯥꯟꯗ ꯑꯩꯈꯣꯏꯗ ꯑꯗꯨꯝ ꯐꯦꯁꯤꯂꯤꯇꯤꯁ ꯑꯗꯨꯝ ꯐꯪꯍꯜꯂꯤ, ꯂꯦꯕꯀꯤ ꯐꯦꯁꯤꯂꯤꯇꯤꯁ, ꯑꯗꯒꯤ ꯑꯩꯈꯣꯏꯅ ꯈꯪꯅꯤꯡꯕ ꯍꯩꯅꯤꯡꯕ ꯄꯨꯝꯅꯃꯛ ꯍꯣꯁꯄꯤꯇꯥꯜ ꯆꯠꯂꯒ ꯑꯣꯏꯔꯣ, ꯂꯦꯕꯇ ꯆꯠꯂꯒ ꯑꯣꯏꯔꯣ, ꯑꯩꯈꯣꯏ ꯑꯗꯨꯝ ꯇꯧꯋꯦ꯫ ꯏꯟꯁꯇꯤꯇ꯭ꯌꯨꯠ ꯑꯁꯤꯅ ꯄꯤꯔꯤꯕ ꯈꯨꯗꯣꯡꯆꯥꯕ ꯑꯁꯤ ꯃꯌꯥꯝ ꯄꯨꯟꯅ ꯂꯧꯃꯤꯟꯅꯁꯤ, ꯄꯨꯟꯅ ꯇꯝꯃꯤꯟꯅꯁꯤ꯫ ꯈꯨꯗꯣꯡꯆꯥꯕ ꯃꯌꯥꯝꯁꯨ ꯂꯧꯃꯤꯟꯅꯁꯤ, ꯃꯌꯥꯝꯁꯨ ꯄꯨꯟꯅ ꯇꯝꯃꯤꯟꯅꯁꯤ꯫ ꯐ꯭ꯔꯤ ꯀꯥꯎꯟꯁꯦꯂꯤꯡ ꯁꯦꯁꯟ ꯑꯃꯁꯨꯡ ꯗꯥꯏꯔꯦꯛ ꯑꯦꯗꯃꯤꯁꯟꯒꯤꯗꯃꯛ ꯃꯈꯥꯗ ꯄꯤꯔꯤꯕ ꯅꯝꯕꯔ ꯑꯁꯤꯗ ꯀꯣꯜ ꯇꯧꯕꯤꯗꯨꯅ ꯈꯨꯗꯣꯡꯆꯥꯕ ꯑꯁꯤ ꯂꯧꯕꯤꯌꯨ꯫ Step into a world of endless possibilities with 18 dynamic faculties and 180 plus courses. Unlock your potential with industrial ready training and placements. SGT University, empowering tomorrow's leaders.